ꯅꯪꯒꯤ ꯃꯪꯂꯥꯟꯗ ꯇꯥꯎꯖꯕ ꯅꯪꯒꯤ ꯅꯇꯧ ꯅꯤꯡꯁꯤꯡꯕꯁꯤꯅ ꯄꯥꯎꯈꯨꯝ ꯐꯪꯗ꯭ꯔꯤꯕ ꯑꯩꯒꯤ ꯅꯨꯡꯁꯤꯕꯁꯤꯅ ꯑꯄꯦꯟꯕ ꯑꯣꯏꯗꯨꯅ ꯂꯥꯛꯈꯤꯕꯅꯤ ꯊꯃꯣꯏ ꯄꯦꯟꯅ ꯅꯣꯛꯆꯈꯤꯕꯅꯤ ꯑꯗꯨꯕꯨ ꯅꯪꯒꯤ ꯋꯥꯍꯩ ꯈꯔꯁꯤꯅ ꯃꯤꯅ ꯋꯥꯏ ꯍꯥꯏꯅꯕ ꯅꯨꯡꯁꯤꯕꯗꯣ ꯑꯩꯉꯣꯟꯗꯁꯨ ꯄꯥꯜꯂ ꯃꯥꯜꯂꯦ ꯑꯩ ꯃꯤꯠꯀꯤ ꯄꯤꯁꯦ ꯊꯤꯡꯕ ꯉꯝꯗꯦ ꯇꯩꯊꯣꯛꯄꯤꯅꯕ ꯂꯩꯇꯕ ꯐꯤꯗꯨꯅ ꯍꯦꯟꯅ ꯃꯃꯜ ꯂꯩꯕꯅꯤ ꯃꯅꯤꯡ ꯇꯝꯖꯁꯅꯨ ꯑꯩꯁꯨ ꯅꯪꯕꯨ ꯈꯥꯝꯃꯔꯣꯏ ꯑꯩꯁꯨ ꯈꯪꯉꯤ ꯅꯪꯒꯤ ꯑꯄꯥꯝꯕꯗꯣ ꯑꯩꯅ ꯀꯩꯁꯨ ꯅꯅꯤꯡ ꯊꯨꯡꯍꯟꯕ ꯉꯝꯂꯣꯏꯗꯕ ꯈꯛꯇꯅꯤ ꯑꯃꯦ ꯑꯩꯅ ꯅꯪ ꯅꯨꯡꯁꯤꯔꯁꯨ ꯃꯥꯅ ꯅꯪꯕꯨ ꯊꯃꯣꯏ ꯁꯦꯡꯅ ꯅꯨꯡꯁꯤꯔꯒꯗꯤ ꯃꯥꯒ ꯁꯣꯏꯗꯅ ꯊꯨꯡꯅꯕ ꯑꯣꯏꯁꯅꯨ ꯊꯥꯕꯂꯩ ꯁꯦ ꯊꯦꯡꯛ ꯌꯨ ꯉꯁꯤ ꯑꯩꯅ ꯇꯥꯝꯆꯩ ꯃꯃꯥꯡꯗ ꯅꯪꯒꯤ ꯀꯥꯔꯇꯨꯟ ꯉꯛꯏꯁꯦ ꯑꯩꯕꯨ ꯅꯨꯡꯁꯤꯕꯩ ꯅꯠꯇ꯭ꯔꯣ ꯍꯥꯏꯕꯤꯔꯦꯍꯦ ꯑꯗꯨꯗꯤ ꯍꯥꯏꯔꯣꯗꯅ ꯅꯪꯕꯨ ꯊꯥꯖꯕꯩ ꯑꯗꯨꯒ ꯇꯥꯝꯆꯥꯒꯤꯅ 이famda ꯊꯝꯕꯤꯕ ꯃꯥꯒꯤ ꯊꯥꯖꯕꯗꯨꯅꯤ ꯑꯗꯣ ꯉꯁꯤꯗꯤ ꯑꯩ ꯌꯥꯝ ꯊꯤ ꯅꯨꯡꯉꯥꯏ ꯀꯩꯒꯤ ꯏꯔꯥꯞ ꯂꯥꯞꯅꯅ ꯈꯜꯂꯝꯕ ꯃꯔꯤ ꯑꯃ ꯈꯪꯅꯛ ꯅꯛꯁꯜꯂꯛꯄꯒꯨꯝ ꯐꯥꯎꯏ ꯅꯪꯅ ꯏꯅꯥꯛꯇ ꯂꯩꯕ ꯃꯤꯀꯨꯞꯁꯦ ꯑꯩꯒꯤꯗꯤ ꯑꯇꯥꯡꯕꯅꯤ ꯑꯗꯣ ꯅꯍꯥꯟꯗ ꯈꯪꯅꯔꯒ ꯑꯩꯁꯦ ꯀꯃꯥꯏꯅ ꯅꯨꯡꯁꯤꯔꯤꯅꯣꯕ ꯅꯨꯡꯁꯤꯕꯒꯤ ꯍꯧꯔꯛꯐꯝ ꯂꯣꯏꯐꯝꯕꯨ ꯂꯩꯕ꯭ꯔꯣ ꯆꯍꯤ ꯀꯌꯥ ꯁꯥꯒꯠꯂꯒ ꯃꯌꯥꯝ ꯆꯥꯛꯅꯔꯒ ꯃꯒꯨꯟꯒꯤ ꯍꯦꯟꯒꯠꯂꯛꯀꯅꯤ ꯂꯩꯕ꯭ꯔꯥꯕ ꯑꯗꯨꯕꯨꯗꯤ ꯆꯨꯝꯃꯤ ꯑꯗꯣ ꯄꯥꯎꯈꯨꯝꯗꯨꯗꯤ ꯋꯥꯍꯪꯒ ꯆꯥꯟꯅꯗꯦ ꯃꯤꯠꯇꯒꯤ ꯍꯧꯔꯛꯄ ꯑꯄꯥꯝꯕꯗꯨꯅ ꯊꯃꯣꯏ ꯌꯧꯔꯛꯄꯗ ꯍꯥꯏꯐꯝ ꯈꯪꯗꯕ ꯄꯨꯛꯅꯤꯡꯒꯤ ꯏꯍꯨꯜ ꯅꯨꯡꯁꯤꯕꯗꯣ ꯑꯣꯏꯔꯛꯄꯅꯤ ꯑꯣ ꯁꯛꯇꯒꯤ ꯍꯧꯔꯛꯄ ꯅꯨꯡꯁꯤꯕꯗꯨꯗꯤ ꯃꯥꯏꯊꯣꯡꯒꯤ ꯚꯦꯂꯤꯗꯤꯇꯤ ꯂꯣꯏꯕꯗꯅꯦ ꯅꯨꯡꯁꯤꯕꯁꯨ ꯑꯗꯨꯝ ꯑꯦꯛꯁꯄꯥꯌꯔ ꯑꯣꯏ ꯍꯥꯏꯕꯗꯣ ꯇꯧꯗꯣꯏꯔꯕ ꯑꯩꯒꯤꯗꯤ ꯂꯥꯏꯐ ꯇꯥꯏꯝꯅꯤ ꯊꯃꯣꯏ ꯌꯧꯔꯝꯅꯤ ꯍꯧꯖꯤꯛꯇꯤ ꯅꯪꯁꯨ ꯑꯩꯒꯤ ꯄꯨꯟꯁꯤꯒꯤ ꯋꯥꯔꯤꯒꯤ ꯁꯔꯨꯛ ꯑꯃ ꯑꯣꯏꯔꯝꯅꯤ ꯑꯗꯨꯒ ꯋꯥꯔꯤꯁꯤꯕꯨ ꯐꯖꯟꯕ ꯍꯥꯏꯕꯗꯨꯅ ꯑꯩꯒꯤ ꯏꯊꯧꯅꯤ ꯅꯪꯅ ꯍꯦꯛ ꯍꯥꯏꯗꯣꯔꯛꯄꯁꯦ ꯑꯩ ꯈꯨꯝꯐꯝ ꯈꯪꯗꯦ ꯅꯨꯡꯁꯤꯕ ꯍꯧꯔꯕꯅꯤ ꯑꯗꯣ ꯌꯥꯔꯦ ꯁꯦ ꯄꯥꯏꯌꯨ ꯁꯦ ꯄꯥꯏꯌꯨ ꯄꯥꯏꯌꯨ ꯍꯥꯏꯕꯅꯦ ꯄꯥꯏꯌꯨ ꯁꯦ ꯑꯃꯦ ꯄꯥꯏꯌꯨ पाइरिबा खुदसे पुंसिगी थादोके खनबिनु आइबु नंगी ओइना नानाक्ता लेंदना थंबियु अबे ngasidi aishu haige wangang haibana gina tauna thamoi sibu thembi kibane pukning sumat ba wahi singduna su nanakta ibu chingsin bibane aishu nangbu nuksirure karigumba inaktagi chatki leplabadi nahakna thambiba nuksibasisu pusuna chatko अबे तुम कांदे हे लोइबनी सक्सिदी नते क्लासरूम ला मय को ngarang nangi action de bp la hegal ma khamboti e hoi thole he लेना अभी वो क्लास लागता ब्रो अबेदो अभी के दरोगे अखोय महिरोइ नुपामना उसितना तोरमेना कप लेरी आइसु खंगौद्रे ए ब्लॉक ता थोउरे मकाई लेओगे थाबले ngasigiди hallo kono unaroba mado मकाई लेओगे हमने thable department da leiri hare thable je thable ngai khoi bani से कब कनो से अबे चलो होगलो होगलो हमने
ꯀꯔꯝꯕꯅꯣ ꯑꯥꯗꯩꯁꯦ ꯃꯃꯤꯡꯗꯤ ꯑꯉꯝꯕ ꯀꯧꯕꯅꯦ ꯍꯩ ꯅꯪ ꯂꯉꯝꯕ ꯍꯥꯏꯁꯦ ꯃꯥꯅꯤ ꯀꯩ ꯄꯥꯝꯒꯦ ꯅꯪ ꯂ ꯑꯩꯈꯣꯏꯕꯩꯗ ꯌꯥꯝꯅ ꯌꯦꯠꯂꯦ ꯍꯥꯏꯁꯦ ꯅꯪ ꯀꯅꯥꯅꯣ ꯍꯥ ꯅꯁꯛꯁꯨ ꯈꯪꯗꯦ ꯉꯁꯤ ꯈꯛꯇ ꯂꯥꯛꯑꯒ ꯌꯥꯝ ꯐꯥꯎꯕꯩ ꯑꯣꯏꯔꯣ ꯅꯪꯒꯤꯁꯤ ꯑꯩ ꯀꯅꯥꯅꯣ ꯈꯪꯗꯦ ꯍꯥꯏꯕ ꯅꯠꯇ꯭ꯔꯣ ꯅꯪꯕꯨ ꯀꯩ ꯑꯣꯏꯗꯅ ꯑꯩꯈꯣꯏꯅ ꯈꯪꯗꯣꯏꯅꯣꯅꯦ ꯍꯩ Hey, hoglo, hoglo. Hey, hey. Namit to pango ne. THBALLEI. Tabalay. Kama, napunsi das corner. Hey, look up on the wall. I'm the guy cool. 타블레 맴 털었주버 ခွ시도 시디 마상암드리네 보타오리 맴부 ꯀꯩ ꯑꯣꯏꯅ ꯉꯝꯗꯕꯅꯣ 그슈루부 ꯅꯠꯇꯦꯗ ꯆꯨꯝꯅ ꯁꯨꯝ ꯀꯣꯛ ꯉꯥꯎꯋꯦꯅ ꯄꯣꯊꯥꯍꯧꯕꯅꯤ ꯑꯗꯣ ꯃꯦꯝꯗꯤ ꯂꯥꯛꯇꯅ ꯅꯪꯗꯤ ꯁꯤꯗ ꯀꯃꯥꯏꯅ as usual ꯌꯥꯏ ꯌꯥꯏ ꯑꯗꯣ ꯂꯩꯅꯥ ꯑꯩꯁꯤ ꯉꯍꯥꯟꯗꯒꯤ ꯁꯦꯡꯇꯣꯛꯀꯦ ꯈꯜꯂꯒ ꯃꯇꯥꯡ ꯑꯃ ꯏꯆꯥ ꯆꯥꯗ ꯂꯩꯔꯕ ꯅꯍꯥꯟꯒꯤ ꯊꯧꯗꯣꯛꯇꯣ ꯑꯩꯉꯣꯟꯗ ꯁꯥꯎꯅꯨꯀꯣ ꯑꯩ ꯀꯩꯁꯨ ꯈꯟꯗ꯭ꯔꯦꯗ ꯀꯩꯁꯨ ꯈꯟꯗꯦ ꯍꯥꯏꯁꯤꯕꯨ ꯍꯥꯟꯅꯒ ꯁꯥꯎꯝꯕ꯭ꯔꯣ ꯍꯥꯏꯁꯦ ꯁꯥꯎꯗꯦꯗ ꯑꯗꯨꯏꯗꯤ ꯁꯥꯎ ꯐꯔꯦ ꯈꯪꯅꯕ ꯐꯥꯁ ꯐꯨꯗꯇ ꯀꯩꯅꯣꯝ ꯆꯥꯎꯁꯤꯔꯥ ꯆꯥꯔꯨꯕ ꯌꯥꯏꯅꯦ ꯆꯥꯛꯀꯂꯝꯃꯛꯄꯅꯦ ꯐꯅ ꯗꯨꯝ ꯇꯥꯟ ꯆꯥꯔꯦ ꯀꯩꯅꯣꯍꯦ ꯑꯩꯗꯤ ꯌꯥꯔꯣꯏꯀꯣ ꯇꯥꯝꯆꯥ ꯈꯪꯈ꯭ꯔꯗꯤ ꯏꯁꯧ ꯑꯃꯨꯛ ꯇꯧꯔꯛꯀꯅꯤ ꯀꯨꯏꯔꯣꯏꯌꯦ ꯉꯥꯏꯍꯥꯛ ꯈꯛꯇꯅꯤ ꯆꯠꯂꯨꯁꯤ ꯀꯩꯅꯣ ꯊꯨꯅ ꯍꯜꯂ ꯂꯣꯏꯔꯦ ꯂꯩꯅꯥ ꯑꯩꯕꯨ ꯌꯥꯔꯦ ꯑꯃꯨꯛ ꯈꯔ ꯂꯩꯔꯅꯨ ꯆꯠꯁꯤ ꯂꯥꯛꯑꯣ ꯆꯠꯂꯣ ꯑꯁꯤꯗ ꯐꯝꯃꯣ ꯀꯩꯅꯣꯍꯦ ꯐꯝꯃꯣ ꯀꯩꯅꯣ ꯅꯁꯥꯗꯣ ꯏꯄꯪ ꯄꯪꯖꯜꯂꯤꯗꯨꯕꯣ ꯅꯪꯒꯤꯁꯨ ꯈꯜꯂꯣ ꯑꯩꯒꯤꯗꯤ ꯀꯣꯐꯤ ꯑꯃꯅ ꯌꯥꯔꯅꯤ ꯌꯥꯅꯤ ꯑꯕꯦ ꯁꯨꯝ ꯐꯝꯃꯝꯃꯨꯀꯣ ꯑꯕꯦ ꯀꯩꯗꯧꯔꯒꯦ ꯌꯥꯝ ꯍꯩꯅꯗ꯭ꯔꯕꯣ ꯑꯗꯨꯒꯤ ꯅꯠꯇꯦ ꯑꯗꯨꯗꯤ ꯀꯩꯒꯤ ꯉꯔꯥꯡꯗꯤ ꯇꯥꯝꯆꯥꯅ ꯅꯪꯒꯤ ꯃꯔꯝꯗ ꯋꯥ ꯌꯥꯝ ꯍꯪꯉꯤ ꯑꯦ ꯀꯩ ꯍꯪꯉꯤꯅꯣ ꯍꯥꯏꯁꯤꯕꯣ ꯅꯪꯒ ꯐꯖꯅ ꯈꯪꯅꯔꯒꯦꯔꯥ ꯍꯥꯏꯔꯦ ꯑꯗꯨꯗꯤ ꯌꯥꯝ ꯐꯩꯅ ꯑꯩꯅ ꯀꯣꯛ ꯇꯣꯛꯅꯔꯣ ꯍꯥꯏꯔꯦ ꯅꯪꯒꯤ ꯀꯁꯥꯔꯒꯤ ꯍꯤꯔꯣ ꯁꯤꯅꯝ ꯅꯝꯕꯗꯣ ꯅꯪꯁꯨ ꯑꯩꯈꯣꯏ ꯃꯥꯁꯨ ꯃꯥꯟꯁꯜꯂꯛꯇꯣꯔꯦ ꯑꯁꯦꯡꯕꯩꯔꯣ ꯅꯣꯏ ꯃꯥꯅꯁꯨ ꯍꯥꯏꯕ꯭ꯔꯣ ꯑꯗꯨꯃꯥꯏꯅ ꯍꯥꯏꯌꯦ ꯑꯕꯦ ꯍꯧꯕꯗ ꯉꯥꯏꯔꯤꯕ ꯋꯥꯔꯤꯁꯦ ꯑꯩꯗꯤ ꯂꯣꯏꯕ ꯁꯨꯡꯍꯩ ꯅꯥꯏꯍꯟꯅꯤꯡꯗꯦ ꯑꯗꯨꯁꯨ ꯌꯥꯔꯣꯏꯗ ꯋꯥꯔꯤ ꯈꯨꯗꯤꯡꯃꯛꯀꯤ ꯑꯔꯣꯏꯕ ꯑꯗꯨꯝꯗꯤ ꯂꯩ ꯑꯗꯨꯕꯨꯗꯤ ꯑꯔꯣꯏꯕꯗꯨ ꯐꯥꯎ ꯅꯪꯅ ꯉꯥꯛꯇ ꯂꯩꯍꯟꯅꯤꯡꯉꯤ ꯏꯁꯦ ꯑꯩꯁꯦ ꯅꯪꯒ ꯈꯔ ꯀꯨꯏꯅ ꯋꯥꯔꯤꯒ ꯁꯥꯖꯤꯜꯂꯛꯑꯗꯤ ꯑꯦ ꯀꯩꯗꯧꯔꯒꯦ ꯍꯥꯏꯁꯦ ꯍꯥꯏꯗꯤ ꯍꯥꯏꯍꯟꯅꯤꯡꯕ ꯋꯥꯗꯤ ꯁꯨꯡꯍꯥꯏ ꯍꯥꯏꯗꯦ ꯑꯩꯗꯤ ꯍꯥꯏꯗꯨꯗꯤ ꯁꯨꯡꯍꯥꯏ ꯍꯥꯏꯔꯣꯏꯅ ꯑꯁ ꯅꯪꯁꯤꯗꯤꯕ ꯑꯕꯦ ꯅꯪ ꯑꯩꯉꯣꯟꯗ ꯋꯥꯔꯧꯋꯦ ꯁꯥꯎꯔꯝꯒꯅꯤ ꯍꯥꯏꯕ ꯑꯩ ꯈꯪꯉꯤ ꯑꯩ ꯅꯉꯣꯟꯗ ꯋꯥꯔꯧꯕ ꯂꯩꯇꯦ ꯑꯩꯅ ꯇꯧꯖꯕꯅ ꯑꯩꯅ ꯐꯪꯖꯕꯅꯤ ꯋꯥꯔꯤ ꯈꯨꯗꯤꯡꯃꯛ ꯊꯥꯕꯂꯩꯅ ꯍꯥꯏꯕꯗꯒꯤ ꯑꯩꯁꯨ ꯈꯪꯉꯤ ꯑꯗꯨꯕꯨ ꯑꯩꯒꯤꯁꯨ ꯋꯥ ꯈꯔꯗꯤ ꯍꯥꯏꯔꯂꯨꯗꯅ ꯅꯨꯃꯤꯠ ꯀꯌꯥꯅꯤ ꯊꯃꯣꯏ ꯀꯌꯥ ꯆꯪꯅ ꯁꯥꯒꯠꯂꯛꯄ ꯏꯕꯥꯅꯤꯒꯤ ꯅꯨꯡꯁꯤ ꯃꯔꯤꯕꯨ ꯑꯩꯅ ꯑꯩꯒꯤ ꯑꯁꯣꯏꯕ ꯇꯟꯖꯥ ꯑꯃꯒꯤ ꯑꯊꯦꯟꯕ ꯋꯥꯈꯜꯅ ꯃꯤꯀꯨꯞꯇꯨꯗ ꯀꯥꯏꯍꯟꯈꯤ ꯅꯪꯕꯨꯁꯨ ꯌꯥꯝ ꯋꯥꯍꯟꯈ꯭ꯔꯦ ꯅꯐꯝꯗ ꯉꯥꯛꯄꯤꯌꯨ ꯍꯥꯏꯕꯒꯤ ꯄꯥꯡꯒꯜꯁꯨ ꯂꯩꯇ꯭ꯔꯦ ꯑꯗꯨꯕꯨ ꯑꯩꯒꯤ ꯏꯔꯥꯜꯁꯦ ꯏꯁꯥꯅ ꯌꯥꯖꯔꯦ ꯍꯥꯏꯕꯁꯤꯃꯇꯪꯗꯤ ꯈꯪꯍꯟꯅꯤꯡꯕꯅꯤ ꯑꯗꯨ ꯍꯧꯖꯤꯛꯇ ꯈꯪꯉꯛꯄ꯭ꯔꯣ ꯑꯁꯨꯛ ꯀꯨꯏꯕ ꯃꯇꯝꯁꯦ ꯇꯨꯃꯤꯟꯅ ꯂꯩꯊꯣꯛꯄ ꯉꯝꯃꯒ
ngasi laisna karige abe nangna lapna hinglabasu nangbudi kawba leiti ngasi su nangbu nungsiri nangbu inakta halo haibadi ai isilsina amu na hairoi adubu matam madana hangna ifama thamkiba nungsibada karigumba ngasi su nangi thamoida lengdana leiradi ingkit amadi piyu adu oradi nangi dama khwaidi matik chaba akhang kanba misak haido ai oiba ngamna honage abe ngasise nangi di mamal naindraba mikupni nangna pai khumba bu ningjaba magi damak lai ningjakhiba madugi pakhum bhangamani nangna bu ningkhiba mafamda nak lande haibado ngasi di me sengle pai khumba suna mangda leple thabale hausikti aigi thausu loire pai khumba sidagidi nungai taba thamna roisiko